ꯕ꯭ꯔꯣ ꯃꯌꯥꯝ, ꯑꯁꯂꯥꯝ ꯑꯂꯩꯀꯨꯝ ꯑꯃꯁꯨꯡ ꯅꯃꯁꯀꯥꯔ ꯑꯃꯁꯨꯡ ꯈꯨꯔꯨꯝꯖꯔꯤ ꯃꯌꯥꯝꯕꯨ꯫ ꯃꯗꯨ ꯑꯩ ꯏꯇꯥꯎꯅ ꯚꯤꯗꯤꯑꯣ ꯑꯃꯈꯛ ꯊꯥꯡꯒꯠꯂꯛꯏ, ꯌꯥꯝꯅ ꯆꯨꯝꯈ꯭ꯔꯕ, ꯃꯌꯦꯛ ꯁꯦꯡꯈ꯭ꯔꯕ ꯋꯥ ꯉꯥꯛꯇꯅꯤ ꯏꯇꯥꯎꯅ ꯍꯥꯏꯔꯝꯃꯤꯁꯦ꯫ ꯐꯨꯜ ꯁꯞꯄꯣꯔꯠꯅꯤ꯫ ꯑꯗꯣ ꯃꯈꯥ ꯇꯥꯕ ꯚꯤꯗꯤꯑꯣꯁꯦ ꯏꯇꯥꯎꯒꯤꯁꯦ ꯃꯌꯥꯝ ꯃꯇꯦꯛ ꯑꯃꯈꯛꯇꯪ ꯇꯥꯃꯤꯟꯅꯁꯤ꯫ ꯐꯖꯈ꯭ꯔꯕ ꯚꯤꯗꯤꯑꯣꯅꯤ, ꯐꯖꯈ꯭ꯔꯕ ꯂꯝꯕꯤꯅꯤ ꯏꯇꯥꯎꯅ ꯇꯥꯛꯂꯝꯃꯤꯁꯦ꯫ ꯃꯌꯥꯝꯒꯤ ꯀꯥꯟꯅꯕꯒꯤ ꯀꯝ ꯇꯧꯔꯒ ꯀꯝ ꯆꯥꯎꯈꯠꯀꯅꯤ, ꯀꯝ ꯇꯧꯔꯒ ꯀꯝ ꯆꯥꯎꯈꯠꯄ ꯌꯥꯅꯤ ꯍꯥꯏꯕꯁꯦ ꯑꯩꯈꯣꯏ ꯀꯝꯃꯨꯅꯤꯇꯤꯁꯦ, ꯑꯁꯤꯒꯤ ꯃꯇꯥꯡꯗꯅꯤ꯫ ꯑꯗꯨ ꯃꯈꯥ ꯇꯥꯕ ꯚꯤꯗꯤꯑꯣꯁꯦ ꯃꯌꯥꯝ ꯌꯦꯡꯃꯤꯟꯅꯁꯤ꯫ ꯑꯗꯣ ꯑꯩꯅ ꯍꯥꯏꯖꯅꯤꯡꯕꯗꯤ, ꯑꯪꯀꯜꯅ ꯅꯍꯥꯃꯩ ꯈꯔ ꯄꯦꯁ ꯑꯩꯈꯣꯏꯒꯤ ꯄꯥꯡꯒꯜꯒꯤ ꯂꯩꯇ꯭ꯔꯦ, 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 ꯑꯩꯈꯣꯏ ꯑꯄꯨꯜꯕꯅ ꯀꯟꯅ ꯂꯥꯎꯅꯔꯤ, ꯈꯪꯉꯕ? ꯃꯥꯅꯤ, ꯑꯩ ꯇꯥꯏ, ꯁꯨꯝ ꯁꯣꯁꯦꯜ ꯃꯦꯗꯤꯌꯥꯗꯒꯤ ꯑꯩ ꯏꯅꯥꯎ ꯈꯔꯅ ꯐꯣꯟ ꯇꯧꯔꯒꯁꯨ ꯁꯨꯝ ꯍꯥꯏꯔꯛꯄ ꯌꯥꯎꯏ, ꯈꯪꯉꯕ? ꯑꯗꯣ ꯀꯃꯥꯏꯅ ꯂꯩꯅꯤ? ꯑꯩꯈꯣꯏꯗꯤ ꯂꯣꯏꯅ ꯃꯄꯨ ꯁꯥꯅꯤꯡꯉꯤ, ꯃꯄꯨ ꯁꯥꯅꯤꯡꯉꯦꯕ꯫ ꯂꯩꯍꯟꯁꯤ ꯌꯥꯏ, ꯑꯩꯈꯣꯏꯁꯨ ꯍꯣꯠꯅꯔꯒ ꯑꯃꯈꯛ ꯃꯣꯏꯒꯤ ꯅꯪꯅ ꯍꯥꯏꯔꯤꯗꯣ ꯏꯅꯥꯎ, ꯑꯗꯣ ꯒ꯭ꯔꯨꯞꯅꯤ ꯑꯗꯣ꯫ ꯁꯤꯅꯤ꯫ ꯑꯗꯨ ꯒ꯭ꯔꯨꯞꯅꯤ ꯅꯪꯅ ꯍꯥꯏꯔꯤꯕ ꯄꯦꯖꯇꯣ, ꯈꯪꯉꯕ? ꯑꯗꯨꯅ ꯀꯩꯗꯧꯕꯩ ꯒ꯭ꯔꯣ ꯑꯣꯏꯕ ꯌꯥꯔꯣꯏ, ꯆꯥꯎꯈꯠꯄ ꯌꯥꯔꯣꯏ, ꯈꯪꯉꯕ? ꯑꯇꯣꯞꯄ ꯑꯃ ꯑꯗꯨꯒꯤ ꯃꯃꯤꯡꯒ ꯆꯞ ꯃꯥꯟꯅꯅ ꯄꯦꯖ ꯑꯃ ꯍꯥꯡꯉꯨ꯫ ꯍꯥꯡꯂꯒ ꯑꯣꯐꯤꯁꯤꯌꯦꯜ ꯃꯤ, ꯃꯄꯥꯟꯗ ꯂꯩꯕ ꯃꯤꯅ ꯄꯥꯏꯒꯗꯕ ꯅꯠꯇꯦ꯫ ꯈꯔ ꯉꯥꯎꯁꯟꯅꯕ ꯅꯍꯥ, ꯈꯔ ꯑꯗꯨꯒꯨꯝꯕꯗ ꯃꯊ꯭ꯋꯥꯏ ꯌꯥꯎꯕ, ꯃꯦꯇ꯭ꯔꯤꯛ ꯀꯊꯥꯗ ꯂꯩꯕ, ꯀꯣꯂꯦꯖꯀ ꯁꯨꯝ ꯇꯝꯕ, ꯀꯣꯂꯦꯖꯀ ꯇꯝꯗꯕ ꯑꯣꯏꯔꯁꯨ ꯃꯦꯇ꯭ꯔꯤꯛ ꯐꯦꯜ ꯇꯧꯔꯛꯄ ꯑꯣꯏꯔꯁꯨ ꯌꯥꯏ꯫ ꯑꯗꯨꯒꯨꯝꯕ ꯃꯤ ꯑꯃꯗ ꯄꯤꯌꯨ, ꯅꯍꯥꯗꯣ ꯁꯤꯟꯅꯧ꯫ ꯑꯣꯖꯥ ꯃꯌꯥꯝꯅ ꯀꯧꯈꯠꯂꯒ ꯅꯪꯉꯣꯟꯗ ꯁꯤꯟꯅꯔꯝꯃꯤ ꯄꯦꯖꯁꯦꯅ, ꯑꯗꯨꯒ ꯃꯥꯒꯤ ꯃꯣꯕꯥꯏꯜꯒꯤ ꯈꯔꯆꯥꯗꯣ ꯄꯤꯌꯨ꯫ ꯃꯣꯕꯥꯏꯜꯒꯤ ꯍꯥꯏꯗꯤ ꯊꯥ ꯑꯃꯗ ꯀꯌꯥꯝ ꯆꯪꯕꯅꯣ, ꯈꯪꯉꯕ? 500 ꯆꯪꯕ 700 ꯐꯪꯕ꯭ꯔꯥ? ꯑꯗ ꯅꯪꯅ ꯆꯠꯊꯣꯛꯄꯒꯤ ꯀꯩꯅꯣ, ꯁꯨꯝ ꯊꯥ ꯑꯃꯗ 1000, 2000 ꯄꯤꯕꯤꯔꯣ, ꯊꯥ 2000 ꯈꯛ ꯄꯤꯕꯤꯌꯨ꯫ ꯑꯗꯨꯃꯥꯏꯅ ꯑꯃ ꯁꯦꯝꯅꯗꯧꯔꯤꯃꯤ꯫ ꯑꯗꯨ ꯅꯠꯇ꯭ꯔꯒ ꯐ꯭ꯔꯤꯗ ꯀꯅꯥ ꯇꯧꯅꯤꯡꯒꯅꯤ? ꯅꯍꯥ ꯑꯉꯥꯎꯕꯗꯨꯒꯤ ꯕꯥꯏꯛ ꯈꯔꯆꯥ ꯆꯦꯜꯂꯨ ꯈꯣꯠꯂꯨ, ꯑꯗꯨꯅ ꯀꯔꯤ ꯑꯣꯏꯔꯛꯀꯅꯤ ꯈꯪꯕ? ꯖꯣ ꯀꯩꯅꯣ, ꯄꯥꯡꯒꯜꯒꯤ ꯊꯣꯛꯄ, ꯑꯁꯤꯕ ꯈꯪꯗꯦ, ꯑꯅꯥꯕ ꯈꯪꯗꯦ, ꯑꯋꯥꯕ ꯑꯃ ꯈꯪꯗꯦ, ꯑꯗꯩ ꯅꯨꯡꯉꯥꯏꯕ ꯈꯪꯗꯦ, ꯍꯔꯥꯎꯕ ꯑꯃ ꯈꯪꯗꯦ, ꯈꯪꯉꯕ? ꯑꯗꯨ ꯊꯣꯛꯄꯗꯨꯗ ꯆꯠꯍꯜꯂꯣꯕ ꯅꯍꯥꯗꯨꯕꯨ꯫ ꯅꯣꯏ ꯄꯦꯖ ꯂꯩꯇꯦ ꯂꯩꯇꯦꯅ ꯂꯥꯎꯔꯤꯗꯣ ꯇꯥꯛꯄꯤꯔꯝꯒꯦ ꯍꯥꯏꯕ ꯃꯔꯝ꯫ ꯅꯣꯏꯅ ꯄꯪꯂꯥꯎ ꯂꯥꯎꯔꯒ ꯌꯥꯒꯗꯕ ꯅꯠꯇꯦ ꯍꯥꯏꯕ ꯑꯗꯨꯃꯥꯏꯅ, ꯈꯪꯉꯕ? ꯅꯍꯥꯗꯨꯒꯤ ꯃꯣꯕꯥꯏꯜꯒꯤ ꯈꯔꯆꯥ ꯀꯌꯥꯅꯣ? ꯃꯥꯏ ꯇꯣꯞ ꯑꯞ ꯍꯥꯜꯕ꯭ꯔꯥ ꯍꯥꯏꯕ ꯀꯔꯤ ꯍꯥꯏ? ꯅꯦꯠ ꯄꯦꯛ ꯍꯥꯜꯕꯒꯤ 1000ꯔ, 500ꯔ, 600ꯂ? ꯑꯗꯨ ꯄꯤꯔꯣ, ꯈꯪꯉꯕ? ꯑꯗꯩ ꯃꯥꯒꯤ 1000, 2000 ꯑꯃꯒ ꯄꯤꯕꯤꯔꯣ ꯈꯣꯔꯁꯣ ꯊꯥ ꯑꯃꯗ꯫ ꯑꯩꯈꯣꯏꯁꯨ ꯃꯤ ꯆꯠꯂꯛꯇꯧꯔꯃꯤꯅ ꯑꯃꯨꯛ ꯆꯥꯅꯤꯡꯉꯛꯀꯅꯤ, ꯀ꯭ꯋꯥ ꯆꯥꯅꯤꯡꯉꯛꯀꯅꯤ, ꯑꯗꯨ ꯆꯥꯅꯤꯡꯉꯛꯀꯅꯤ꯫ ꯑꯗꯨꯅ ꯃꯥꯒꯤ ꯃꯁꯥꯒꯤ ꯕꯥꯏꯛꯁꯨ ꯂꯩꯔꯝꯕ ꯌꯥꯏ ꯅꯍꯥꯗꯨꯒꯤ꯫ ꯑꯗꯨꯒ 3,000-4,000 ꯈꯛ ꯈꯣꯔꯁꯣ ꯇꯧꯔꯒ ꯖꯣ ꯆꯪꯕꯗꯣ, ꯖꯣ ꯆꯪꯕꯗꯣ, ꯑꯉꯥꯎꯕ ꯑꯩꯅ ꯍꯥꯏꯁꯦ ꯇꯥꯎ, ꯈꯪꯉꯕ? ꯑꯉꯥꯎꯕ ꯑꯩꯅ ꯍꯥꯏꯔꯤꯁꯦ ꯇꯥꯎ, ꯆꯦꯜꯒꯅꯨ꯫ ꯖꯣ ꯆꯪꯕꯗꯣ ꯈꯪꯉꯕ? ꯑꯗꯨꯒꯤꯗꯣ ꯀꯩꯅꯣ ꯇꯧ, ꯄꯤꯌꯨ ꯅꯍꯥꯗꯨꯗ꯫ ꯑꯗꯨꯒ ꯑꯗꯨꯗꯤ ꯇꯧꯗꯗꯅ ꯏꯃꯨꯡꯗꯒꯤ ꯃꯤ ꯊꯣꯛꯇꯕ ꯑꯃꯅ ꯄꯦꯁ ꯄꯥꯏꯍꯜꯂꯦ, ꯄꯥꯉꯜꯒꯤ, ꯑꯗꯨ ꯊꯣꯛꯇꯕ ꯚꯤꯈꯥꯔꯤꯁꯤꯡꯅ ꯄꯥꯏꯍꯜꯂꯦ꯫ ꯁꯣꯝꯗ ꯅꯍꯥꯃꯩ ꯂꯥꯏꯔꯤꯛ ꯇꯥꯛꯄ ꯉꯝꯕ ꯉꯝꯗꯕ, ꯀꯩꯅꯣꯝ ꯇꯧꯕ ꯉꯝꯕ ꯉꯝꯗꯕ, ꯂꯣꯏꯅ ꯄꯥꯏꯁꯤꯜꯒꯦ ꯍꯥꯏꯕ꯫ ꯅꯍꯥ ꯅꯨꯄꯤꯗ ꯁꯤꯟꯅꯧꯗꯨꯅ, ꯅꯍꯥ ꯑꯉꯥꯎꯕꯁꯤꯡꯗ ꯑꯗꯨꯁꯤꯡꯗꯣ ꯅꯣꯏ ꯊꯕꯛꯂꯗꯣ, ꯏꯀꯥꯏꯕ ꯈꯪꯗꯕꯁꯤꯡ꯫ ꯑꯗꯨ ꯅꯣꯏ ꯊꯕꯛ ꯂꯥꯕ, ꯅꯣꯏꯅ ꯑꯗꯨ ꯄꯥꯉꯜꯒꯤ ꯄꯦꯁ ꯄꯥꯏꯕ ꯍꯥꯏꯗꯨ ꯀꯣꯏꯆꯦꯟ ꯆꯦꯟꯒꯗꯕꯅꯤ꯫ ꯑꯍꯤꯡ ꯅꯨꯡꯊꯤꯜ ꯅꯣꯡꯖꯨ ꯅꯨꯡꯁꯥ ꯃꯊꯛꯇ ꯑꯍꯤꯡ ꯅꯨꯡꯊꯤꯜ ꯇꯨꯝꯃꯣꯏꯗꯕꯅꯤ꯫ ꯄꯦꯁ ꯄꯥꯏꯕ ꯍꯥꯏꯕ ꯃꯤ ꯍꯥꯏꯗꯣ꯫ ꯑꯗꯨ ꯀꯁꯥꯔꯒꯤ ꯄꯦꯁ ꯑꯁꯤꯕꯨ ꯅꯍꯥꯟꯗ ꯁꯤꯟꯅꯧꯗꯅ ꯀꯧꯈꯠꯂꯒ ꯅꯣꯏ ꯑꯆꯧꯕ ꯈꯔꯅ, ꯅꯣꯏ ꯂꯥꯏꯔꯤꯛ ꯍꯩꯕ ꯑꯣꯖꯥꯃꯩ ꯈꯔꯅ ꯀꯧꯈꯠꯂꯒ ꯅꯍꯥꯗꯨ ꯁꯤꯟꯅꯧꯕ꯫ ꯅꯍꯥ ꯂꯩ, ꯑꯩ ꯄꯤꯒꯦ꯫ ꯍꯧꯖꯤꯛꯄꯨ ꯅꯍꯥ ꯃꯊ꯭ꯋꯥꯏ ꯊꯥꯗꯣꯛꯀꯦ ꯍꯥꯏꯕ ꯄꯥꯉꯜꯒꯤꯗꯃꯛꯇ ꯑꯗꯨꯝꯕ ꯆꯥꯎꯈꯠꯄꯒꯤ ꯊꯧꯔꯝꯒꯤ ꯄꯨꯔꯛꯀꯦ ꯍꯥꯏꯕꯗ ꯃꯊ꯭ꯋꯥꯏ ꯊꯥꯒꯦ ꯍꯥꯏꯕ ꯅꯍꯥ ꯂꯩ, ꯄꯤꯒꯦ ꯍꯧꯖꯤꯛꯁꯨ ꯑꯩ꯫ ꯑꯗꯨꯗꯤ ꯇꯧꯗꯗꯅ ꯀꯅꯥꯝꯇ ꯈꯪꯍꯜꯂꯣꯏꯌꯦ꯫ ꯃꯣꯏꯅ ꯇꯨꯃꯤꯟ ꯇꯨꯃꯤꯟꯅ ꯄꯥꯉꯜꯒꯤ ꯃꯃꯤꯡꯗ ꯄꯦꯖ ꯍꯥꯡꯉꯅꯤ, ꯀꯩꯅꯣ, ꯒ꯭ꯔꯨꯞ ꯍꯥꯡꯉꯅꯤ, ꯑꯗꯨꯒ ꯈꯪꯍꯟꯗꯕꯤꯗ ꯃꯣꯏꯗ ꯍꯠ! ꯏꯀꯥꯏꯗꯕꯁꯤꯡ꯫ ꯑꯗꯨꯒ ꯂꯥꯎꯁꯅ ꯌꯥꯒꯗꯕ ꯅꯠꯇꯦ꯫ ꯅꯣꯏꯅ ꯂꯥꯎꯔꯒ ꯌꯥꯕ꯭ꯔꯣ ꯑꯗꯨꯃꯥꯏꯅ? ꯍꯥ? ꯑꯗꯨꯒ ꯌꯥꯒꯗꯕ ꯅꯠꯇꯦ꯫ ꯄꯥꯏꯌꯨ, ꯅꯍꯥ ꯑꯃ ꯁꯦꯝꯒꯠꯂꯨ, ꯅꯍꯥ ꯑꯃ ꯀꯩꯅꯣ ꯇꯧ꯫ ꯅꯣꯏꯅ ꯏꯃꯨꯡꯗ ꯐꯝꯕ ꯂꯩꯔꯒ ꯄꯦꯁ ꯄꯥꯏꯕ ꯍꯥꯏꯗꯣ ꯐꯥꯒꯤꯅꯤ ꯈꯜꯂꯔꯕ ꯑꯣꯏꯔꯦ꯫ ꯑꯍꯤꯡ ꯅꯨꯡꯊꯤꯜ ꯇꯨꯝꯗꯅ ꯆꯦꯜꯕ ꯅꯍꯥꯗ ꯄꯥꯏꯒꯗꯕꯅꯤ꯫ ꯑꯗꯨ ꯅꯠꯇꯗꯅ ꯏꯃꯨꯡꯗꯒꯤ ꯃꯄꯥꯟ ꯊꯣꯛꯄ ꯃꯤ ꯑꯃꯗ ꯄꯦꯁ ꯄꯥꯏꯍꯜꯂꯒ ꯑꯗꯨ ꯀꯥꯏꯗꯒꯤ? ꯈꯔ ꯉꯥꯡꯕ ꯁꯥꯕ ꯍꯩꯕ, ꯏꯗꯤꯇꯤꯡ ꯇꯧꯕ ꯍꯩꯕ ꯃꯤ ꯅꯍꯥ, ꯑꯗꯩꯗꯤ ꯈꯔ ꯉꯥꯡꯕ ꯁꯥꯕ, ꯖꯦꯁꯥ ꯀꯣꯏꯁꯟꯁꯨ ꯍꯪꯉꯨꯅꯕ ꯖꯦꯁꯥ ꯃꯐꯝ ꯑꯃꯗ꯫ ꯑꯇꯣꯞꯄ ꯖꯥꯠꯀꯤ ꯇꯧꯔꯣꯏꯗꯕꯅꯤ, ꯃꯌꯥꯡ ꯋꯥꯡꯒꯤ ꯀꯔꯤꯝ ꯂꯧꯔꯣꯏꯗꯕꯅꯤ ꯑꯗꯨꯗ꯫ ꯑꯩꯈꯣꯏ ꯄꯥꯡꯒꯟꯇꯒꯤ ꯑꯣꯏꯕ꯫ ꯄꯥꯡꯒꯜ ꯃꯃꯤꯡ ꯍꯥꯡꯅꯤ ꯄꯦ, ꯑꯗꯨꯒ ꯎꯜꯇꯥ ꯐꯨꯜꯇꯥ ꯇꯧꯗꯅ, ꯑꯗꯨꯒ ꯑꯗꯨ ꯈꯪꯗꯕ ꯇꯥꯛꯄꯤꯔꯝꯃꯤ ꯃꯤ, ꯅꯣꯏ ꯑꯗꯨ ꯈꯪꯗꯦ, ꯑꯗꯨꯒꯤ ꯑꯩꯅ ꯇꯥꯛꯄꯝꯃꯤ꯫ ꯑꯗꯨꯝꯕ ꯅꯍꯥ ꯑꯝꯗ ꯁꯦꯝꯃꯨ꯫